ꯑꯄꯨꯟꯕ ꯃꯅꯤꯄꯨꯔ ꯃꯇꯝ ꯏꯁꯩ ꯀꯥꯡꯂꯨꯞ ꯑꯃꯤꯛꯅ ꯆꯍꯤ ꯀꯌꯥꯒꯤ ꯃꯃꯥꯡꯗꯒꯤ ꯄꯥꯡꯊꯣꯛꯇꯨꯅ ꯂꯥꯛꯄ ꯅꯍꯥ ꯑꯣꯏꯔꯤꯕ ꯁꯩꯁꯛꯄ ꯁꯩꯁꯛꯄꯤ ꯀꯌꯥꯕꯨ ꯑꯆꯧꯕ ꯐꯝꯄꯥꯛꯇ ꯄꯨꯈꯠꯅꯕ ꯑꯃꯗꯤ ꯑꯐꯕ ꯁꯩꯁꯛꯄ ꯁꯩꯁꯛꯄꯤ ꯀꯌꯥ ꯁꯦꯝꯒꯠꯅꯕꯒꯤꯗꯃꯛ ꯄꯥꯡꯊꯣꯛꯄ ꯃꯇꯝ ꯏꯁꯩꯒꯤ ꯈ꯭ꯋꯥꯏꯗꯒꯤ ꯆꯥꯎꯕ ꯆꯥꯡꯗꯝꯅꯕ ꯑꯃ ꯑꯣꯏꯔꯤꯕ ꯕꯦꯁ꯭ꯠ ꯑꯣꯐ ꯑꯃꯤꯛ 2022 ꯂꯥꯛꯂꯤꯕ ꯗꯤꯁꯦꯝꯕꯔ ꯊꯥ ꯑꯁꯤꯗ ꯄꯥꯡꯊꯣꯛꯂꯒꯅꯤ ꯍꯥꯏꯅ ꯑꯃꯤꯛꯀꯤ ꯖꯦꯅꯔꯦꯜ ꯁꯦꯀ꯭ꯔꯦꯇꯔꯤ ꯑꯦꯝ ꯙꯅꯟꯖꯣꯏꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯑꯁꯤꯒꯨꯝꯂꯕ ꯃꯇꯝ ꯏꯁꯩ ꯆꯥꯡꯗꯝꯅꯕ ꯃꯦꯒꯥ ꯏꯚꯦꯟꯠ ꯑꯁꯤꯒꯤ ꯁꯔꯨꯛ ꯑꯃ ꯑꯣꯏꯅ ꯃꯅꯤꯄꯨꯔꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯁ꯭ꯀ꯭ꯔꯤꯅꯤꯡ, ꯇꯦꯂꯦꯟꯠ ꯍꯟꯠꯅꯆꯤꯡꯕ ꯊꯧꯔꯝꯁꯤꯡ ꯑꯃꯤꯛꯀꯤ ꯗꯤꯁꯇ꯭ꯔꯤꯛ ꯁꯦꯟꯇꯔꯁꯤꯡꯒ ꯈꯨꯠꯁꯝꯅꯗꯨꯅ ꯄꯥꯡꯊꯣꯛꯄꯒ ꯂꯣꯏꯅꯅ ꯄ꯭ꯔꯤꯂꯤꯃꯤꯅꯔꯤ ꯔꯥꯎꯟꯗꯁꯤꯡꯁꯨ ꯄꯥꯡꯊꯣꯛꯂꯒꯅꯤ ꯍꯥꯏꯔꯤ꯫ ꯑꯃꯤꯛ ꯗꯤꯁꯇ꯭ꯔꯤꯛ ꯁꯦꯟꯇꯔꯁꯤꯡꯅ ꯂꯥꯛꯂꯤꯕ ꯅꯣꯕꯦꯝꯕꯔ 20 ꯐꯥꯎꯕꯒꯤ ꯃꯅꯨꯡꯗ ꯄ꯭ꯔꯤꯂꯤꯃꯤꯅꯔꯤ ꯔꯥꯎꯟꯗ ꯂꯣꯏꯁꯤꯟꯅꯕ ꯈꯪꯍꯜꯂꯛꯂꯤ꯫ ꯄ꯭ꯔꯤꯂꯤꯝ ꯔꯥꯎꯟꯗ ꯑꯁꯤꯗ ꯑꯍꯥꯟꯕ, ꯑꯅꯤꯁꯨꯕ ꯑꯃꯗꯤ ꯑꯍꯨꯝꯁꯨꯕ ꯄꯣꯖꯤꯁꯟ ꯇꯥꯔꯛꯂꯕ ꯀꯝꯄꯤꯇꯤꯇꯔꯁꯤꯡꯅ ꯃꯦꯒꯥ ꯐꯥꯏꯅꯦꯜꯗ ꯁꯔꯨꯛ ꯌꯥꯒꯅꯤ ꯍꯥꯏꯔꯤ꯫